ꯅꯣꯡꯗꯝꯕꯅ ꯇꯝꯂꯝꯕ ꯅꯣꯡꯗꯝꯈꯣꯜ ꯑꯃꯗꯤ ꯃꯤꯑꯣꯏꯕꯒꯤ ꯁꯥꯒꯠꯆꯔꯨꯕ ꯋꯥꯈꯜ ꯑꯅꯤꯁꯤꯒꯤ ꯃꯔꯛꯇꯅꯤ ꯇꯥꯏꯕꯪ ꯃꯤꯑꯣꯏꯕꯅ ꯍꯤꯡꯂꯤꯕ꯫ ꯏꯔꯜ ꯄꯨꯝꯅꯃꯛꯇꯒꯤ ꯑꯊꯣꯏꯕ ꯏꯔꯜꯅꯤ ꯍꯥꯏꯅꯔꯤꯕ ꯏꯆꯥꯅ ꯂꯩꯇ꯭ꯔꯕꯗ ꯀꯔꯝꯕ ꯃꯃꯥꯅ ꯃꯤꯠꯂꯨꯒꯤ ꯄꯤꯔꯥꯡ ꯏꯐꯨꯠ ꯍꯧꯔꯣꯏꯗꯕꯒꯤ ꯃꯔꯝ ꯂꯩꯔꯤꯕꯒꯦ? ꯋꯥꯔꯤ ꯑꯁꯤꯃꯛꯅꯤ ꯅꯤꯡꯊꯧꯈꯣꯡ ꯋꯥꯔꯗ ꯅꯝꯕꯔ 9ꯒꯤ ꯃꯩꯁꯅꯥꯝ ꯃꯥꯂꯦꯝꯉꯥꯟꯕꯒꯤ ꯂꯥꯏꯕꯛꯇ ꯊꯣꯛꯈꯤꯕ꯫ ꯃꯥꯂꯦꯝꯉꯥꯟꯕ ꯃꯩꯁꯅꯥꯝ ꯁꯅꯥꯃꯆꯥ ꯑꯃꯗꯤ ꯃꯩꯁꯅꯥꯝ ꯃꯣꯃꯣꯟꯒꯤ ꯃꯆꯥ ꯃꯉꯥꯒꯤ ꯃꯅꯨꯡꯗ ꯃꯔꯤꯁꯨꯕ ꯃꯆꯥ ꯑꯣꯏꯅ 1999 ꯖꯨꯂꯥꯏ 19ꯗ ꯃꯥꯂꯦꯝ ꯇꯥꯏꯕꯪ ꯄꯥꯟꯕꯗ ꯍꯪꯉꯥ ꯃꯤꯀꯞ ꯊꯣꯛꯈꯤ꯫ ꯑꯉꯥꯡ ꯅꯋꯥ ꯑꯣꯏꯔꯤꯉꯩ, ꯄꯤꯛꯂꯤꯉꯩꯒꯤ ꯃꯇꯝꯗꯒꯤ ꯍꯧꯅ ꯃꯍꯩ ꯃꯁꯤꯡ ꯂꯝꯗ ꯄꯨꯛꯅꯤꯡ ꯈꯣꯏꯖꯪꯕ, ꯈꯥꯖꯤꯡꯕ ꯑꯉꯥꯡ ꯑꯃ ꯑꯣꯏꯅ ꯍꯧꯔꯛꯈꯤ꯫ ꯃꯇꯥꯡ ꯑꯁꯤꯗꯅꯤ ꯃꯤꯑꯣꯏꯕꯒꯤ ꯁꯥꯒꯠꯆꯔꯨꯕ ꯑꯥꯁꯥ ꯑꯃꯗꯤ ꯅꯣꯡꯗꯝꯕꯒꯤ ꯈꯨꯗꯣꯜꯒ ꯆꯤꯡꯈꯥꯏꯅꯔꯛꯂꯤꯕ꯫ ꯃꯍꯥꯛꯅ ꯀ꯭ꯂꯥꯁ 10 ꯀꯥꯒꯗꯕ ꯀꯨꯝꯗ ꯃꯍꯥꯛꯀꯤ ꯑꯄꯣꯛꯄ ꯁꯅꯥꯃꯆꯥ ꯑꯁꯨꯛꯀꯤ ꯃꯇꯤꯛ ꯀꯟꯅ ꯅꯥꯔꯛꯄ ꯍꯥꯏꯕꯗꯣ ꯑꯣꯏꯈꯤ꯫ ꯍꯧꯒꯠ ꯀꯥꯡꯈꯠꯂꯒ ꯆꯠꯄ ꯐꯥꯎꯕ ꯉꯝꯈꯤꯗꯦ꯫ ꯃꯁꯤꯅ ꯃꯔꯝ ꯑꯣꯏꯔꯒ ꯃꯍꯥꯛꯀꯤ ꯑꯄꯣꯛꯄꯤ ꯃꯃꯥ ꯃꯣꯃꯣꯟꯗꯤ ꯆꯥꯅꯅꯕꯕꯨ ꯍꯣꯠꯅꯒꯗ꯭ꯔꯥ, ꯃꯆꯥꯁꯤꯡꯒꯤ ꯂꯥꯏꯔꯤꯛ ꯂꯥꯏꯁꯨ ꯇꯝꯅꯅꯕ ꯍꯣꯠꯅꯒꯗ꯭ꯔꯥ, ꯅꯠꯇ꯭ꯔꯒ ꯐꯃꯨꯡꯗ ꯌꯦꯇꯥꯗꯨꯅ ꯂꯩꯔꯤꯕ ꯃꯍꯥꯛꯀꯤ ꯃꯄꯨꯔꯣꯏꯕꯒꯤ ꯑꯅꯥꯕꯕꯨ ꯍꯣꯠꯅꯒꯗ꯭ꯔꯥ ꯈꯟꯕꯗ ꯇꯧꯐꯝ ꯈꯪꯈꯤꯗꯦ, ꯑꯋꯥ ꯄꯣꯠꯂꯨꯝ ꯑꯣꯏꯈꯤ꯫ ꯃꯥꯂꯦꯝꯉꯥꯟꯕꯅ ꯀ꯭ꯂꯥꯁ 10 ꯀꯥꯅꯅꯕ ꯃꯤꯡ ꯆꯟꯕ ꯐꯥꯎꯕ ꯉꯝꯈꯤꯗꯦ꯫ ꯃꯆꯤꯟ ꯃꯅꯥꯎ ꯃꯉꯥꯒꯤ ꯃꯅꯨꯡꯗ ꯅꯨꯄꯥ ꯃꯊꯟꯇ ꯑꯣꯏꯔꯤꯕ ꯃꯥꯂꯦꯝꯉꯥꯟꯕ ꯃꯍꯩꯗꯤ ꯇꯝꯅꯤꯡꯈꯤ, ꯑꯗꯨꯕꯨ ꯂꯥꯏꯔꯕ ꯀꯧꯕ ꯂꯥꯏ ꯑꯁꯤꯅ ꯃꯍꯥꯛꯀꯤ ꯑꯅꯤꯡꯕ ꯑꯗꯨꯗꯤ ꯊꯨꯡꯍꯟꯈꯤꯗꯦ꯫ ꯑꯁꯨꯝꯅ ꯃꯍꯥꯛꯅ ꯃꯍꯩ ꯃꯁꯤꯡ ꯇꯝꯅꯅꯕ ꯍꯣꯠꯅꯕꯗ ꯃꯃꯥꯒꯤ ꯍꯦꯛ ꯃꯅꯥꯎꯅꯨꯄꯤ ꯃꯟꯗꯣꯝꯆꯥꯗ ꯐꯥꯎꯕ ꯆꯠꯂꯒ, "ꯏꯟꯗꯣꯝꯆꯥ, ꯑꯩꯒꯤ ꯁ꯭ꯀꯨꯜꯒꯤ ꯑꯦꯗꯃꯤꯁꯟ ꯇꯧꯕꯤꯌꯨ, ꯑꯩ ꯂꯥꯏꯔꯤꯛ ꯌꯥꯝ ꯇꯝꯅꯤꯡꯉꯦ" ꯍꯥꯏꯖꯈꯤ꯫ ꯑꯗꯨꯕꯨ ꯃꯟꯗꯣꯝꯆꯥꯁꯨ ꯈꯨꯗꯣꯡ ꯆꯥꯈꯤꯗꯦ, ꯃꯆꯥꯒꯤ ꯑꯦꯗꯃꯤꯁꯟ ꯇꯧꯕ ꯉꯝꯈꯤꯗꯦ꯫ ꯃꯇꯝ ꯑꯁꯤꯗꯗꯤ ꯅꯤꯡꯕ ꯀꯥꯏꯔꯕ ꯃꯥꯂꯦꯝꯉꯥꯟꯕ ꯇꯨꯃꯤꯟ ꯀꯞꯆꯕ ꯅꯠꯇꯅ ꯑꯇꯩ ꯄꯥꯝꯕꯩ ꯂꯩꯈꯤꯗꯦ꯫ ꯑꯋꯥꯕꯗ ꯑꯋꯥꯕ ꯍꯥꯞꯄ, ꯂꯨ ꯀꯣꯛꯄꯗ ꯂꯦꯟ ꯇꯥꯕ ꯍꯥꯏꯕꯗꯣ ꯋꯥꯍꯩ ꯈꯛꯇ ꯑꯣꯏꯔꯝꯗꯦ꯫ ꯃꯍꯥꯛꯀꯤ ꯑꯄꯣꯛꯄ ꯃꯄꯥ ꯁꯅꯥꯃꯆꯥ ꯃꯈꯣꯏ ꯄꯨꯝꯅꯃꯛꯄꯨ ꯇꯨꯡꯑꯣꯏꯅꯔꯝꯈꯤ, ꯊꯋꯥꯏꯒ ꯍꯛꯆꯥꯡꯒ ꯀꯥꯏꯅꯈꯤ꯫ ꯃꯃꯥꯟꯅꯕ ꯄꯨꯝꯅꯃꯛꯅ ꯁ꯭ꯀꯨꯜ ꯀꯥꯔꯛꯄ ꯎꯕꯗ ꯃꯍꯥꯛꯅ ꯇꯨꯃꯤꯟꯅ ꯌꯦꯡꯗꯨꯅ ꯂꯩꯈꯤꯕꯗꯣ ꯑꯄꯣꯛꯄꯤꯒꯤ ꯊꯃꯣꯏꯗꯗꯤ ꯀꯥꯎꯕ ꯂꯩꯇ꯭ꯔꯤ꯫ ꯅꯨꯃꯤꯠ ꯈꯔꯅꯤꯒꯤ ꯃꯇꯨꯡ ꯃꯃꯥꯅ "ꯅꯪꯕꯨ ꯆꯥꯛꯁꯨ ꯆꯥꯗꯦ, ꯂꯩꯈꯣꯝ ꯇꯩꯔ ꯇꯩꯔ ꯍꯜꯂꯛꯏ, ꯀꯗꯥꯏꯗ ꯆꯠꯂꯨꯏ?" ꯍꯥꯏꯅ ꯍꯪꯕꯗ ꯃꯥ "ꯑꯩ ꯊꯕꯛ ꯆꯠꯂꯤ, ꯊꯕꯛ ꯁꯨꯕ ꯌꯥꯎꯔꯤ" ꯍꯥꯏꯗꯨꯅ ꯃꯆꯥꯒꯤ ꯊꯣꯠꯂꯕ ꯆꯤꯝꯕꯥꯜꯗꯒꯤ ꯍꯥꯏꯔꯛꯄꯗ ꯑꯄꯣꯛꯄꯤ ꯃꯃꯥꯅ ꯃꯤꯠꯂꯨ ꯄꯤꯔꯥꯡ ꯁꯤꯟꯊꯖꯈꯤ꯫ ꯃꯍꯥꯛꯀꯤ ꯑꯃꯈꯛꯇ ꯉꯥꯏꯔꯕꯤ ꯃꯆꯜꯅꯨꯄꯤꯅ "ꯕꯣꯔꯗꯤꯡꯗ ꯂꯩꯒꯦ ꯏꯃꯥ" ꯍꯥꯏꯔꯛꯄꯗ ꯂꯥꯏꯔꯕꯤ ꯃꯃꯥꯅ ꯃꯆꯥꯕꯨ ꯕꯣꯔꯗꯤꯡꯗ ꯊꯝꯕ ꯉꯝꯂꯣꯏ ꯇꯥꯕꯗ ꯃꯕꯨꯡ ꯑꯃ ꯑꯣꯏꯅ, "ꯏꯃꯥ, ꯏꯆꯜꯒꯤꯗꯃꯛ ꯑꯩ ꯂꯩꯔꯤꯌꯦ, ꯑꯩꯅ ꯉꯝꯅꯅꯕ ꯍꯣꯠꯅꯒꯅꯤ" ꯍꯥꯏꯗꯨꯅ ꯕꯣꯔꯗꯤꯡꯗ ꯊꯝꯈꯤ꯫ ꯕꯣꯔꯗꯤꯡ ꯆꯂꯥꯏꯔꯤꯕ ꯃꯄꯨꯁꯤꯡꯅꯁꯨ ꯃꯈꯣꯏꯒꯤ ꯏꯃꯨꯡ ꯃꯅꯨꯡꯒꯤ ꯑꯋꯥꯕ ꯎꯕꯤꯈꯤ, ꯃꯇꯦꯡ ꯄꯥꯡꯕꯤꯈꯤ꯫ ꯑꯁꯨꯝꯅ ꯃꯆꯟꯅꯨꯄꯤꯁꯨ ꯀ꯭ꯂꯥꯁ 10 ꯑꯃꯗꯤ 12 ꯄꯥꯁ ꯇꯧꯈꯤ꯫ ꯍꯤꯡꯅꯅꯕꯒꯤ ꯂꯥꯟꯐꯝꯗ ꯃꯄꯥꯟ ꯂꯝꯗ ꯆꯠꯇꯨꯅ ꯊꯕꯛ ꯁꯨꯔꯤꯉꯩ ꯑꯄꯣꯛꯄꯤ ꯃꯃꯥꯕꯨꯗꯤ ꯅꯣꯡꯃꯒꯤ ꯅꯨꯃꯤꯠ ꯑꯃꯠꯇ ꯃꯥꯂꯦꯝ ꯉꯥꯟꯕꯅ ꯀꯥꯎꯈꯤꯕ ꯂꯩꯇꯦ꯫ ꯍꯤꯡꯅꯅꯕꯒꯤ ꯂꯥꯟꯐꯝꯗ ꯁꯦꯀ꯭ꯌꯨꯔꯤꯇꯤ ꯒꯥꯔꯗꯀꯤ ꯊꯕꯛ ꯇꯧꯔꯝꯃꯤ, ꯍꯖꯤꯔꯥ ꯁꯨꯔꯝꯃꯤ, ꯑꯐꯪ ꯑꯐꯪꯕ ꯊꯕꯛ ꯆꯠꯂꯝꯃꯤ꯫ ꯀꯥꯡꯂꯨꯞꯀꯤ ꯂꯥꯟꯅ ꯅꯪꯂꯕꯗ ꯃꯍꯥꯛꯅ ꯃꯤꯒꯤ ꯋꯥꯛꯁꯣꯞ ꯌꯧꯅꯅꯕ ꯆꯠꯅꯅꯕ ꯍꯣꯠꯅꯈꯤ꯫ "ꯏꯃꯥ, ꯑꯩꯅ ꯋꯥꯛꯁꯣꯞ ꯆꯠꯀꯗꯧꯔꯕꯅꯤꯅ ꯅꯆꯥꯅ ꯇꯣꯡꯅꯅꯕ ꯁꯦꯟꯗꯜ ꯑꯃꯇ ꯂꯩꯕꯤꯌꯨ" ꯍꯥꯏꯗꯨꯅ ꯃꯃꯥꯗ ꯍꯟꯅ ꯍꯟꯅ ꯍꯥꯏꯖꯈꯤ꯫ ꯑꯗꯨꯕꯨ ꯂꯥꯏꯔꯔꯕꯤ ꯃꯃꯥꯅ ꯑꯗꯨ ꯐꯥꯎꯕ ꯂꯩꯕ ꯉꯝꯈꯤꯗꯦ꯫ ꯉꯁꯤꯗꯤ ꯖꯨꯟ 6, ꯏꯪ 2023ꯒꯤ ꯃꯆꯥꯅ ꯆꯠꯂꯝꯗꯥꯏꯒꯤ ꯃꯤꯀꯨꯞꯇ ꯆꯥꯛ ꯈꯤꯇ ꯆꯥꯈꯤꯒꯦ ꯍꯥꯏꯔꯛꯄꯗ ꯆꯥꯛ ꯑꯗꯨ ꯐꯥꯎꯕ ꯄꯤꯖꯕ ꯉꯝꯈꯤꯗꯦ꯫ ꯃꯆꯜ ꯅꯨꯄꯤꯗ "ꯕꯦꯝꯃ" ꯍꯥꯏꯕ ꯋꯥꯍꯩꯁꯤꯗꯒꯤ ꯍꯦꯟꯅ ꯁꯤꯖꯤꯟꯅꯈꯤꯗꯕ ꯃꯕꯨꯡꯅ ꯂꯩꯔꯛꯇ꯭ꯔꯕꯗ ꯃꯆꯜ ꯅꯨꯄꯤꯁꯨ ꯑꯉꯥꯎꯕꯤꯒ ꯄꯥꯡꯈꯛ ꯑꯣꯏꯔꯤ꯫ ꯇꯥꯕꯤꯔꯤꯕ ꯃꯌꯥꯝ ꯄꯨꯝꯅꯃꯛ, ꯂꯥꯏꯔꯕꯅ ꯄꯟꯗꯣꯜ ꯂꯣꯝꯂꯕꯤ ꯃꯃꯥꯒ ꯃꯥꯂꯦꯝ ꯉꯥꯟꯕꯒꯅ ꯄꯨꯔꯝꯕ ꯌꯨꯝ ꯉꯁꯤꯗꯤ ꯍꯦꯟꯅ ꯐꯤꯕꯝ ꯁꯣꯛꯆꯤꯜꯂꯤ꯫ ꯂꯥꯟ ꯍꯧꯔꯛꯄꯗ ꯇꯨꯃꯤꯟꯅ ꯈꯨꯟ ꯉꯥꯛꯄ ꯆꯠꯂꯨꯕꯒꯤ ꯅꯥꯎꯔꯤ ꯂꯤꯆꯩꯁꯤꯡ ꯃꯍꯥꯛꯅ ꯂꯩꯇ꯭ꯔꯕꯗ ꯀꯣꯟꯅ ꯊꯦꯡꯅꯔꯛꯈꯤ꯫ ꯃꯃꯥꯕꯨ ꯊꯥꯗꯣꯛꯂꯝꯗꯥꯏꯒꯤ ꯃꯤꯀꯨꯞ ꯑꯗꯨꯗ ꯌꯦꯡꯂꯝꯈꯤꯕ ꯃꯣꯃꯣꯟꯅꯕ ꯃꯤꯅꯣꯛ ꯑꯗꯨꯕꯨ ꯅꯤꯡꯁꯤꯡ ꯅꯤꯡꯁꯤꯡ ꯂꯥꯛꯂꯤꯕ ꯑꯥꯒꯁꯀꯤ 30ꯗ ꯃꯍꯥꯛꯀꯤ ꯀꯨꯝꯑꯣꯟ ꯐꯤꯔꯣꯏ ꯄꯥꯡꯊꯣꯛꯂꯒꯅꯤ꯫ ꯉꯁꯤꯗꯤ ꯏꯆꯥ ꯍꯜꯂꯛꯄꯒꯤ ꯃꯍꯨꯠꯇ ꯀꯨꯝꯑꯣꯟ ꯐꯤꯔꯣꯏ ꯑꯣꯏꯅ ꯌꯧꯁꯤꯜꯂꯛꯂꯦ ꯍꯥꯏꯗꯨꯅ ꯑꯄꯣꯛꯄꯤ ꯃꯃꯥꯅ ꯀꯞꯇꯨꯅ ꯄꯥꯎꯗꯝꯂꯛꯈꯤ꯫